ꯍꯥꯏꯖꯕꯒꯤ ꯃꯔꯝꯗ ꯄ꯭ꯔꯚꯨꯅ ꯇꯝꯕꯤꯕ꯫ ꯑꯗꯨꯗꯒꯤ ꯃꯍꯥꯛꯅ ꯃꯈꯣꯏꯗ ꯍꯥꯏꯈꯤ, ꯅꯈꯣꯏꯒꯤ ꯅꯔꯛꯇꯒꯤ ꯀꯅꯥꯒꯨꯝꯕ ꯑꯃꯒꯤ ꯃꯔꯨꯞ ꯑꯃ ꯂꯩꯔꯦ ꯍꯥꯏꯅ ꯈꯜꯂꯣ, ꯑꯗꯨꯒ ꯑꯍꯤꯡ ꯅꯣꯡꯌꯥꯏꯗ ꯆꯠꯇꯨꯅ ꯃꯉꯣꯟꯗ ꯍꯥꯏ, ꯃꯔꯨꯞ ꯇꯜ 3 ꯄꯨꯖꯒꯦ, ꯃꯔꯝꯗꯤ ꯂꯪꯐꯩ ꯂꯥꯛꯄ ꯑꯩꯒꯤ ꯃꯔꯨꯞ ꯑꯃ ꯑꯩꯒꯤꯗ ꯊꯨꯡꯂꯔꯦ, ꯑꯗꯨꯒ ꯃꯉꯣꯟꯗ ꯄꯤꯖꯅꯕ ꯑꯩꯒꯤ ꯀꯔꯤ ꯑꯃꯠꯇ ꯂꯩꯇ꯭ꯔꯦ꯫ ꯃꯗꯨꯗ ꯃꯍꯥꯛꯅ ꯃꯅꯨꯡꯗꯒꯤ ꯑꯁꯨꯝꯅ ꯈꯨꯝꯂꯛꯏ, ꯑꯩꯕꯨ ꯌꯦꯠꯄꯤꯒꯅꯨ, ꯊꯣꯡ ꯂꯣꯜꯂꯦ, ꯑꯗꯨꯒ ꯑꯩꯒꯤ ꯏꯆꯥꯁꯤꯡꯁꯨ ꯑꯩꯒ ꯐꯃꯨꯡꯗ ꯂꯩ, ꯑꯩꯅ ꯍꯧꯒꯠꯇꯨꯅ ꯅꯉꯣꯟꯗ ꯄꯤꯕ ꯉꯝꯗ꯭ꯔꯦ꯫ ꯃꯍꯥꯛ ꯑꯗꯨ ꯃꯍꯥꯛꯀꯤ ꯃꯔꯨꯞ ꯑꯣꯏꯖꯔꯕꯁꯨ ꯃꯍꯥꯛꯅ ꯍꯧꯒꯠꯇꯨꯅ ꯃꯉꯣꯟꯗ ꯄꯤꯈꯤꯗꯦ꯫ ꯑꯗꯨꯝ ꯑꯣꯏꯅꯃꯛ ꯃꯍꯥꯛꯅ ꯑꯅꯝ ꯀꯟꯗꯨꯅ ꯅꯤꯖꯕꯗꯒꯤ ꯃꯍꯥꯛꯅ ꯍꯧꯒꯠꯇꯨꯅ ꯃꯍꯥꯛꯀꯤ ꯆꯪꯒꯗꯕ ꯃꯈꯩ ꯃꯉꯣꯟꯗ ꯄꯤꯕꯤꯈꯤ꯫